ꯀꯨꯝꯖꯥ 2007ꯀꯤ ꯅꯕꯦꯝꯕꯔ 4ꯗ ꯃꯅꯤꯄꯨꯔꯒꯤ ꯆꯤꯐ ꯃꯤꯅꯤꯁꯇꯔ ꯑꯣ ꯏꯕꯣꯕꯤꯕꯨ ꯃꯐꯝ ꯂꯧꯊꯣꯛꯇꯨꯅ ꯀꯣꯡꯒ꯭ꯔꯦꯁ ꯂꯦꯖꯤꯁꯂꯦꯆꯔ ꯄꯥꯔꯇꯤꯒꯤ ꯂꯨꯆꯤꯡꯕ ꯁꯤꯟꯗꯣꯛꯅꯕ ꯈꯣꯡꯊꯥꯡ ꯑꯃ ꯑꯣꯏꯅ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯄ꯭ꯔꯁꯤꯗꯦꯟꯠ ꯒꯥꯏꯈꯥꯉꯝꯅ ꯂꯨꯆꯤꯡꯕ MLA 19ꯅ ꯈꯨꯌꯦꯛ ꯄꯤꯕ ꯆꯦꯔꯣꯜ ꯑꯃ ꯑꯣꯜ ꯏꯟꯗꯤꯌꯥ ꯀꯣꯡꯒ꯭ꯔꯦꯁ ꯀꯃꯤꯇꯤꯗ ꯄꯤꯁꯤꯟꯈ꯭ꯔꯦ ꯍꯥꯏꯅ ꯗꯤꯜꯂꯤꯗ ꯀꯦꯝꯞ ꯇꯧꯔꯤꯕ MLA ꯑꯃꯅ ꯄꯥꯎꯆꯦꯗ ꯐꯣꯡꯗꯣꯔꯛꯈꯤ꯫ ꯀꯨꯝꯖꯥ 2007ꯇ ꯏꯝꯐꯥꯜ ꯋꯦꯁ ꯗꯤꯁꯇ꯭ꯔꯤꯛꯀꯤ ꯎꯔꯤꯄꯣꯛ ꯇꯧꯔꯥꯡꯕꯝ ꯂꯩꯀꯥꯏꯗ ꯂꯩꯕ ꯑꯦꯗꯚꯣꯀꯦꯠ ꯅꯣꯡꯃꯩꯀꯥꯄꯝ ꯀꯣꯇꯦꯁꯣꯔꯕꯨ ꯃꯅꯤꯄꯨꯔ ꯂꯩꯉꯥꯛꯀꯤ ꯑꯦꯗꯚꯣꯀꯦꯠ ꯖꯦꯅꯦꯔꯦꯜ ꯍꯥꯞꯈꯤ꯫ ꯀꯨꯝꯖꯥ 2007ꯇ ꯏꯝꯐꯥꯜ ꯋꯦꯁ ꯗꯤꯁꯇ꯭ꯔꯤꯛꯀꯤ ꯁꯦꯛꯃꯥꯏ ꯄꯨꯂꯤꯁ ꯁ꯭ꯇꯦꯁꯟꯅ ꯀꯣꯟꯕ ꯅꯦꯁꯅꯦꯜ ꯍꯥꯏꯋꯦ 39ꯒꯤ ꯀꯪꯂꯥꯇꯣꯝꯕꯤ ꯊꯣꯡ ꯋꯥꯡꯃꯗ ꯁꯤꯃꯦꯟꯠ ꯄꯨꯔꯛꯄ ꯇ꯭ꯔꯛ ꯑꯃꯒꯤ ꯍꯦꯟꯗꯤꯃꯦꯟ ꯐꯥꯎꯔꯒ ꯒꯥꯔꯤ ꯑꯗꯨꯁꯨ ꯐꯥꯖꯤꯟꯅꯕ ꯍꯣꯠꯅꯔꯝꯕ NSCN-IMꯒꯤ ꯃꯤꯑꯣꯏ ꯑꯅꯤ ꯄꯨꯂꯤꯁꯅ ꯐꯥꯕꯒ ꯂꯣꯏꯅꯅ ꯍꯦꯟꯗꯤꯃꯦꯟ ꯑꯗꯨꯁꯨ ꯀꯜꯍꯧꯈꯤ꯫ ꯀꯨꯝꯖꯥ 2007ꯇ ꯕ꯭ꯔꯤꯇꯦꯟꯒꯤ ꯃꯃꯤꯡ ꯂꯩꯔꯕ Wide Angle Search for Planet, WASPꯀꯤ ꯑꯦꯁꯇ꯭ꯔꯣꯅꯣꯃꯔꯁꯤꯡꯅ ꯑꯅꯧꯕ ꯄ꯭ꯂꯥꯅꯦꯠ ꯑꯍꯨꯝ ꯄꯨꯊꯣꯛꯂꯦ ꯍꯥꯏꯅ ꯂꯥꯎꯊꯣꯛꯈꯤ꯫ ꯄ꯭ꯂꯥꯅꯦꯠꯁꯤꯡ ꯑꯁꯤ ꯋꯥꯁꯞ 3, ꯋꯥꯁꯞ 4 ꯑꯃꯁꯨꯡ ꯋꯥꯁꯞ 5 ꯍꯥꯏꯅ ꯃꯃꯤꯡ ꯊꯣꯜꯂꯤ ꯑꯃꯗꯤ ꯂꯩꯃꯥꯏꯒꯤ ꯇꯦꯝꯄꯦꯔꯦꯆꯔ ꯁꯦꯜꯁꯤꯌꯁ ꯗꯤꯒ꯭ꯔꯤ 2000 ꯍꯦꯟꯅ ꯁꯥꯏ꯫ ꯀꯨꯝꯖꯥ 2007ꯇ ꯃꯅꯤꯄꯨꯔ ꯍꯦꯟꯕꯣꯜ ꯑꯦꯁꯣꯁꯤꯌꯦꯁꯟꯅ ꯁꯤꯟꯗꯨꯅ ꯈꯨꯃꯟ ꯂꯝꯄꯥꯛ ꯁ꯭ꯄꯣꯔꯠꯁ ꯀꯝꯄ꯭ꯂꯦꯛꯁꯇ ꯄꯥꯡꯊꯣꯛꯄ 27ꯁꯨꯕ Senior Men's and Women's State Level Handball Tournamentꯀꯤ ꯆꯍꯤꯗꯨꯒꯤ ꯉꯁꯤꯒꯤ ꯅꯨꯃꯤꯠꯁꯤꯗ ꯁꯥꯟꯅꯕ ꯅꯨꯄꯥꯒꯤ ꯃꯦꯆꯇ ꯁꯤꯇꯤꯖꯟ ꯀ꯭ꯂꯕ ꯁꯣꯌꯣꯝ ꯂꯩꯀꯥꯏꯅ ꯄꯕ꯭ꯂꯤꯛ ꯀ꯭ꯂꯕ ꯇꯣꯞ ꯈꯣꯡꯅꯥꯡꯈꯣꯡ ꯃꯥꯏꯊꯤꯕ ꯄꯤꯗꯨꯅ ꯁꯦꯃꯤ ꯐꯥꯏꯅꯦꯜ ꯆꯪꯈꯤ꯫